ꯃꯌꯥꯝꯕꯨ ꯑꯍꯥꯟꯕ ꯃꯛꯇꯗ ꯏꯀꯥꯏ ꯈꯨꯝꯅꯕ ꯎꯠꯆꯔꯤ. ꯉꯁꯤ ꯇꯥꯡ 4 ꯖꯅꯋꯥꯔꯤ ꯏꯪ ꯁꯣꯛ 2023. ꯉꯁꯤꯒꯤ ꯑꯩꯍꯥꯛꯀꯤ ꯄꯔꯤꯡ ꯅꯥꯏꯅ ꯆꯠꯊꯖꯔꯛꯄ ꯑꯔꯤꯕ ꯃꯅꯤꯄꯨꯔꯤ ꯃꯩꯇꯩꯂꯣꯟꯒꯤ ꯋꯥꯍꯟꯊꯣꯛ ꯑꯗꯨ ꯉꯁꯤ ꯌꯧꯔꯦ. ꯉꯁꯤ ꯃꯌꯥꯝꯒꯤ ꯃꯐꯝꯗ ꯈꯨꯗꯣꯜ ꯇꯝꯖꯒꯗꯧꯔꯤꯕ ꯁꯔꯨꯛ ꯑꯁꯤ 94 ꯁꯨꯕ ꯁꯔꯨꯛꯅꯤ. 94 ꯁꯨꯕ ꯁꯔꯨꯛ ꯑꯁꯤꯗ ꯑꯩꯍꯥꯛꯅ ꯃꯌꯥꯝꯒꯤ ꯃꯐꯝꯗ ꯈꯨꯗꯣꯜ ꯇꯝꯖꯒꯗꯧꯔꯤꯕ ꯋꯥꯍꯩ 10 ꯑꯁꯤ ꯃꯊꯪ ꯃꯅꯥꯎ ꯅꯥꯏꯅ ꯍꯥꯏꯖꯔꯛꯀꯦ. ꯑꯍꯥꯟꯕꯗ ꯀꯣꯏꯊꯤꯡ ꯅꯨꯔꯥꯕꯤ, ꯑꯅꯤꯁꯨꯕꯗ ꯈꯨꯟꯊꯣꯛꯄ, ꯑꯍꯨꯝꯁꯨꯕꯗ ꯈꯣꯡꯗꯥꯏ, ꯃꯔꯤꯁꯨꯕꯗ ꯆꯤꯛ ꯃꯥꯡꯅꯕ, ꯃꯉꯥꯁꯨꯕꯗ ꯇꯞꯇꯥꯏ, ꯇꯔꯨꯛꯁꯨꯕꯗ ꯇꯦꯈꯥꯎ ꯄꯥꯠ, ꯇꯔꯦꯠꯁꯨꯕꯗ ꯊꯔꯨꯛ, ꯅꯤꯄꯥꯜꯁꯨꯕꯗ ꯅꯥꯄꯦꯠ, ꯃꯥꯄꯜꯁꯨꯕꯗ ꯄꯌꯥ ꯍꯧꯕ, ꯇꯔꯥꯁꯨꯕꯗ ꯃꯇ꯭ꯔꯪ. ꯃꯊꯛꯇ ꯍꯥꯏꯖꯈ꯭ꯔꯤꯕ ꯋꯥꯍꯩ 10 ꯑꯁꯤ ꯀꯔꯤꯅꯣ, ꯀꯃꯥꯏꯅ ꯇꯧꯕꯅꯣ ꯍꯥꯏꯕꯗꯨ ꯑꯩꯍꯥꯛ ꯃꯌꯥꯝꯒꯤ ꯃꯐꯝꯗ ꯈꯨꯗꯣꯜ ꯇꯝꯖꯔꯛꯀꯦ. ꯃꯌꯥꯝ ꯃꯨꯟꯅ ꯇꯥꯕꯤꯌꯨ. ꯑꯄꯨꯟꯕꯒꯤ ꯑꯣꯏꯅ ꯑꯩꯍꯥꯛꯅ ꯇꯧꯔꯛꯄꯗ ꯉꯁꯤꯁꯤꯅ 112 ꯍꯧꯗꯣꯏꯅꯤ. ꯑꯗꯨꯅ 112 ꯁꯨꯕ ꯋꯥꯍꯩ ꯑꯁꯤ ꯀꯣꯏꯊꯤꯡ ꯅꯨꯔꯥꯕꯤ ꯍꯥꯏꯕꯅꯤ. ꯀꯣꯏꯊꯤꯡ ꯅꯨꯔꯥꯕꯤ ꯑꯁꯤ ꯑꯩꯈꯣꯏꯒꯤ ꯍꯧꯖꯤꯛ ꯃꯌꯥꯝꯅ ꯈꯪꯅꯔꯤꯕ ꯍꯪꯉꯣꯏꯁꯦ ꯑꯩꯈꯣꯏꯅ ꯃꯃꯥꯡꯉꯩꯒꯤ ꯑꯩꯈꯣꯏꯒꯤ ꯃꯩꯇꯩꯒꯤ ꯏꯄꯥ ꯏꯄꯨꯁꯤꯡꯅ ꯀꯣꯏꯊꯤꯡ ꯅꯨꯔꯥꯕꯤ ꯍꯥꯏꯅ ꯈꯪꯅꯔꯝꯃꯤ. ꯀꯣꯏꯊꯤꯡ ꯅꯨꯔꯥꯕꯤ ꯍꯥꯏꯕꯗꯤ ꯍꯪꯉꯣꯏ ꯍꯥꯏꯕꯗꯤ ꯏꯪꯂꯤꯁꯇ ꯐ꯭ꯔꯣꯛ ꯍꯥꯏꯅ ꯈꯪꯅꯔꯤꯕꯁꯦ ꯑꯁꯤꯕꯨꯅꯤ. 422 122 ꯁꯨꯕ ꯑꯁꯤꯅ ꯈꯨꯟꯊꯣꯛꯄ ꯍꯥꯏꯕꯅꯤ. ꯈꯨꯟꯊꯣꯛꯄ ꯍꯥꯏꯕꯗꯤ ꯈꯨꯟꯗꯥꯕ ꯍꯥꯏꯕꯅꯤ. ꯈꯨꯟꯗꯥꯕ ꯍꯥꯏꯕꯗꯤ ꯑꯩꯈꯣꯏ ꯌꯨꯝ ꯀꯩ ꯁꯥꯗꯨꯅ ꯂꯩꯕ ꯑꯩꯈꯣꯏꯒꯤ ꯑꯗꯨꯕꯨꯅꯤ. ꯈꯨꯟꯊꯣꯛꯄ ꯍꯥꯏꯕꯗꯤ ꯏꯪꯂꯤꯁꯇ ꯍꯥꯏꯔꯒꯅ ꯇꯨ ꯁꯦꯇꯜ. 423 123 ꯁꯨꯕ ꯋꯥꯍꯩꯗꯨꯅ ꯈꯣꯡꯗꯥꯏ ꯍꯥꯏꯕꯅꯤ. ꯈꯣꯡꯗꯥꯏ ꯍꯥꯏꯕ ꯋꯥꯍꯩꯁꯤ ꯃꯌꯥꯝ ꯇꯥꯕꯤꯔꯣ. ꯑꯩꯈꯣꯏꯒꯤ ꯐꯤꯁꯦ ꯃꯌꯥꯏꯗ ꯑꯩꯈꯣꯏꯒꯤ ꯇꯥꯁꯤꯟꯗꯨꯅ ꯍꯥꯏꯇꯥꯔꯦ. ꯐꯤꯁꯦ ꯃꯌꯥꯏ ꯇꯥꯁꯤꯜꯂꯒ ꯐꯣꯠꯆꯤꯜꯂꯤꯕ ꯐꯤꯁꯦ ꯃꯌꯥꯏꯗ ꯇꯥꯁꯤꯜꯂꯒ, ꯍꯥꯏꯗꯤ ꯐꯤ ꯑꯃꯒ ꯑꯩꯈꯣꯏꯒꯤ ꯃꯌꯥꯏꯗꯒ ꯇꯥꯁꯤꯟꯕꯤꯔꯒ ꯍꯥꯏꯇꯥꯔꯦ ꯂꯩꯔꯤꯕ ꯑꯗꯨꯒꯨꯝꯕ ꯐꯤꯗꯨꯅꯤ ꯈꯣꯡꯗꯥꯏ ꯍꯥꯏꯕꯗꯤ, ꯇꯥꯁꯤꯟꯅꯕꯗꯣ. ꯏꯪꯂꯤꯁꯇ ꯍꯥꯏꯔꯒꯅ ꯑꯦ ꯀ꯭ꯂꯣꯊ ꯁꯤꯌꯣꯟ ꯂꯦꯡꯋꯥꯏꯁ ꯏꯟ ꯗ ꯃꯤꯗꯜ ꯍꯥꯏꯕꯅꯤ. 124 ꯁꯨꯕ 424 ꯁꯨꯕ ꯋꯥꯍꯩꯗꯨꯅ ꯆꯤꯛ ꯃꯥꯡꯅꯕ. ꯆꯤꯛ ꯃꯥꯡꯅꯕ ꯍꯥꯏꯕꯗꯤ ꯈꯪꯍꯧꯗꯅ ꯎꯈꯤꯗꯕ ꯍꯥꯏꯕꯅꯤ. ꯈꯪꯍꯧꯗꯅ ꯎꯈꯤꯗꯕ ꯍꯥꯏꯕꯗꯤ ꯑꯩꯈꯣꯏꯒꯤ ꯌꯥꯝꯅ ꯊꯨꯅ ꯍꯦꯛꯇ ꯃꯥꯡꯈꯤꯕꯗꯣ, ꯃꯗꯨꯕꯨ ꯑꯩꯈꯣꯏꯅ ꯆꯤꯛ ꯃꯥꯡꯅꯕ ꯀꯧꯏ. ꯆꯤꯛ ꯃꯥꯡꯅꯕ. ꯏꯪꯂꯤꯁꯇ ꯍꯥꯏꯔꯒꯅ ꯇꯨ ꯗꯤꯁꯄꯤꯌꯔ ꯁꯗꯟꯂꯤ ꯍꯥꯏꯕꯅꯤ. 425 125 ꯁꯨꯕ ꯑꯗꯨꯅ ꯇꯞꯇꯥꯏ ꯍꯥꯏꯕꯅꯤ. ꯇꯞꯇꯥꯏ ꯍꯥꯏꯕꯁꯤ ꯃꯌꯥꯝ ꯃꯨꯟꯅ ꯇꯥꯕꯤꯌꯨ. ꯇꯞꯇꯥꯏ ꯍꯥꯏꯕꯁꯤ ꯑꯩꯈꯣꯏꯅ ꯍꯧꯖꯤꯛ ꯈꯪꯅꯔꯤꯕ ꯇꯨꯝꯕ ꯀꯥꯟꯗ ꯐꯃꯨꯡꯗ ꯂꯩꯕ ꯃꯣꯟꯗꯣ ꯃꯗꯨꯕꯨ ꯑꯩꯈꯣꯏꯅ ꯇꯞꯇꯥꯏ ꯍꯥꯏꯕꯅꯤ. ꯇꯞꯇꯥꯏ ꯍꯥꯏꯕꯗꯤ ꯃꯣꯟ ꯍꯥꯏꯕꯅꯤ. ꯏꯪꯂꯤꯁꯇ ꯍꯥꯏꯔꯒꯅ ꯄꯤꯜꯂꯣ. 426 123 ꯁꯨꯕ ꯋꯥꯍꯩꯗꯨꯅ ꯇꯦꯈꯥꯎ ꯄꯥꯠ ꯍꯥꯏꯕꯅꯤ. ꯇꯦꯈꯥꯎ ꯄꯥꯠ ꯃꯈꯜ ꯑꯃꯅꯤ. ꯇꯦꯈꯥꯎ ꯄꯥꯠ ꯍꯥꯏꯕꯁꯤ ꯀꯗꯥꯏꯗ ꯂꯩꯒꯦ ꯍꯥꯏꯕꯗꯨ ꯃꯌꯥꯝ ꯊꯤꯗꯣꯛꯄꯤꯔꯣ. ꯑꯗꯨ ꯍꯥꯏꯖꯔꯛꯀꯦ. ꯇꯦꯈꯥꯎ ꯄꯥꯠ ꯍꯥꯏꯕꯁꯤ ꯃꯍꯥꯔꯥꯖ ꯑꯩꯈꯣꯏꯒꯤ ꯚꯩꯒ꯭ꯌꯆꯟꯗ꯭ꯔꯒꯤ ꯃꯇꯝꯗ ꯍꯥꯏꯇꯥꯔꯦ, ꯇꯦꯈꯥꯎ ꯍꯥꯏꯕꯗꯤ ꯑꯩꯈꯣꯏꯒꯤ ꯑꯁꯥꯝꯁꯦ, ꯃꯇꯝꯗ ꯑꯩꯈꯣꯏ ꯑꯁꯥꯝꯁꯦ ꯇꯦꯈꯥꯎ ꯍꯥꯏꯅ ꯈꯪꯅꯔꯝꯃꯤ. ꯑꯗꯣ ꯇꯦꯈꯥꯎꯗꯒꯤ ꯑꯩꯈꯣꯏꯒꯤ ꯂꯥꯛꯄ ꯃꯤꯁꯤꯡꯁꯤꯅ ꯑꯩꯈꯣꯏꯒꯤ ꯁꯤꯡꯖꯃꯩ ꯀꯩꯊꯦꯜꯗꯒꯤ
ꯃꯈꯥ ꯊꯪꯕ ꯁꯔꯨꯛꯇ ꯑꯩꯈꯣꯏꯒꯤ ꯇꯧꯈꯤꯕ ꯄꯥꯠ ꯑꯗꯨꯕꯨꯅꯤ ꯑꯩꯈꯣꯏꯅ ꯇꯦꯈꯥꯎ ꯄꯥꯠ ꯍꯥꯏꯅ ꯈꯪꯅꯩꯁꯦ ꯍꯧꯖꯤꯛꯇꯤ ꯂꯩꯇ꯭ꯔꯕꯔꯁꯨ ꯃꯥꯜꯂꯦ ꯑꯗꯣ ꯑꯩꯈꯣꯏ ꯃꯐꯝ ꯀꯗꯥꯏꯗ ꯂꯩꯒꯦ ꯍꯥꯏꯔꯁꯨ ꯑꯩꯈꯣꯏ ꯍꯧꯖꯤꯛ ꯈꯪꯗ꯭ꯔꯦ ꯑꯗꯣ ꯑꯈꯪꯕ ꯌꯥꯎꯔꯒꯗꯤ ꯀꯃꯦꯟꯗ ꯑꯗꯨꯝ ꯊꯝꯕꯤꯔꯝꯃꯣ ꯇꯦꯈꯥꯎ ꯄꯥꯠ ꯑꯁꯤ ꯀꯗꯥꯏꯗ ꯂꯩꯒꯦ ꯑꯗꯣ ꯃꯇꯝꯗꯨꯗ ꯂꯩꯈꯤꯕ ꯄꯣꯠꯇꯤ ꯖꯒꯥꯕꯨꯗꯤ ꯑꯩꯈꯣꯏꯒꯤ ꯁꯤꯡꯖꯃꯩ ꯀꯩꯊꯦꯜꯗꯒꯤ ꯃꯈꯥꯔꯣꯝꯗ ꯂꯩ ꯍꯥꯏ ꯇꯦꯈꯥꯎꯗꯒꯤ ꯂꯥꯛꯄ ꯃꯤꯁꯤꯡꯅ ꯂꯩꯔꯒ ꯍꯥꯏꯇꯥꯔꯦ ꯃꯗꯨꯗ ꯃꯐꯝꯗꯨꯗ ꯄꯥꯠ ꯑꯃ ꯇꯧꯏ ꯍꯥꯏ ꯃꯗꯨꯕꯨꯅꯤ ꯑꯩꯈꯣꯏꯅ ꯇꯦꯈꯥꯎ ꯄꯥꯠ ꯍꯥꯏꯔꯤꯕꯁꯤ ꯍꯥꯏꯗꯤ ꯏꯪꯂꯤꯁꯇ ꯅꯦꯝ ꯑꯣꯐ ꯑꯦ ꯂꯦꯛ to the south of Singjamai market, where the people of Tekhao, Assamese, settled and dug a lake during the time of King Bhaigachandra haibani ko. Aduna asugumba ningthau Bhaigachandra matamda tawkiba pat kaidagi mina tawkiba Tekhao dagi haidi Assam dagi laga tawkiba patubani Tekhao par haibasi hojik kaida leibano haibadu mayamna kamena tambiramo akhangba yawgadi ꯑꯩꯒꯤ ꯑꯣꯏꯅꯗꯤ ꯈꯪꯖꯗ꯭ꯔꯦ ꯃꯊꯪ 427 ꯆꯥꯝꯃꯔꯤꯒ ꯀꯨꯟꯒ ꯇꯔꯦꯠ ꯁꯨꯕ ꯋꯥꯍꯩꯗꯨꯅ ꯊꯔꯨꯛ ꯍꯥꯏꯕꯅꯤ ꯊꯔꯨꯛ ꯃꯌꯥꯝꯅ ꯇꯥꯕꯤꯌꯨ ꯊꯔꯨꯛ ꯍꯥꯏꯕ ꯋꯥꯍꯩ ꯑꯁꯤ ꯑꯇꯩ ꯀꯔꯤꯁꯨ ꯅꯠꯇꯦ ꯑꯩꯈꯣꯏꯒꯤ ꯄꯥꯡꯒꯟꯁꯦ ꯃꯩꯇꯩ ꯄꯥꯡꯒꯟ ꯑꯩꯈꯣꯏ ꯍꯧꯖꯤꯛ ꯃꯅꯤꯄꯨꯔꯗ ꯂꯩꯔꯤꯕ ꯃꯌꯥꯝꯅ ꯈꯪꯅꯔꯤꯕ ꯃꯩꯇꯩ ꯄꯥꯡꯒꯟ ꯃꯩꯇꯩ ꯅꯤꯡꯉꯣꯜꯒꯤ ꯃꯆꯥꯅꯤ ꯆꯥꯗꯥꯅꯤ ꯂꯧꯇꯥꯅꯤ ꯍꯥꯏꯅ ꯃꯌꯥꯝꯅ ꯈꯪꯅꯔꯤꯕ ꯑꯣꯏꯔꯤꯕ ꯑꯩꯈꯣꯏꯒꯤ ꯄꯥꯡꯒꯟꯁꯦ ꯃꯁꯤ ꯑꯩꯈꯣꯏꯅ ꯑꯔꯤꯕ ꯃꯇꯝꯗ ꯊꯔꯨ ꯍꯥꯏꯅ ꯈꯪꯅꯔꯝꯃꯤ ꯆꯥꯝꯃꯔꯤꯒ ꯀꯨꯟꯒ ꯅꯤꯄꯥꯟ ꯁꯨꯕ 428 ꯁꯨꯕ ꯋꯥꯍꯩꯗꯨꯅ ꯅꯥꯄꯦꯠ ꯍꯥꯏꯕꯅꯤ ꯅꯥꯄꯦꯠ ꯍꯥꯏꯕꯁꯤ ꯃꯨꯟꯅ ꯇꯥꯕꯤꯔꯣ ꯃꯁꯤ ꯅꯥꯄꯤꯠ ꯍꯥꯏꯅꯁꯨ ꯈꯪꯅꯩ ꯑꯗꯒꯤ ꯍꯖꯥꯝ ꯍꯥꯏꯅ ꯈꯪꯅꯩ ꯍꯥꯏꯗꯤ ꯈꯨꯖꯤꯟ ꯈꯨꯌꯥ ꯑꯩꯈꯣꯏꯒꯤ ꯁꯝ ꯀꯛꯄꯅ ꯃꯁꯤꯟ ꯑꯣꯏꯕ ꯍꯥꯏꯇꯥꯔꯦ ꯃꯤꯗꯣ ꯁꯝ ꯀꯛꯄ ꯑꯗꯒꯤ ꯈꯨꯖꯤꯟ ꯈꯨꯌꯥ ꯀꯛꯄꯤꯕ ꯑꯗꯨꯒꯨꯝꯕꯅ ꯃꯁꯤꯟ ꯑꯣꯏꯕ ꯁꯦꯟ ꯇꯥꯟꯕ ꯍꯥꯏꯇꯥꯔꯦꯀꯣ ꯃꯗꯨꯕꯨꯅꯤ ꯑꯩꯈꯣꯏꯅ ꯍꯧꯖꯤꯛ ꯍꯖꯥꯝꯒ ꯍꯥꯏꯅꯔꯤꯁꯦ ꯃꯁꯤꯕꯨꯅꯤ ꯑꯩꯈꯣꯏꯅ ꯅꯥꯄꯦꯠ ꯍꯥꯏꯕꯁꯤ ꯏꯪꯂꯤꯁꯇ ꯍꯥꯏꯔꯒꯅ ꯕꯥꯔꯕꯔ 429 ꯁꯨꯕ ꯋꯥꯍꯩꯗꯨꯅ ꯄꯌꯥ ꯍꯧꯕꯗꯤ ꯃꯌꯥꯝ ꯈꯪꯕꯤꯔꯣ ꯆꯦꯛꯅ ꯌꯨꯝꯕꯤ ꯃꯈꯣꯡ ꯆꯟꯈꯠꯄꯅꯤ ꯆꯦꯛꯅ ꯌꯨꯝꯕꯤ ꯃꯈꯣꯡ ꯆꯟꯈꯠꯄꯗꯣ ꯃꯗꯨꯕꯨ ꯑꯩꯈꯣꯏꯅ ꯄꯌꯥ ꯍꯧꯕ ꯍꯥꯏꯅ ꯈꯪꯅꯩ ꯍꯥꯏꯗꯤ ꯏꯪꯂꯤꯁꯇ ꯇꯨ ꯃꯦꯛ ꯕ꯭ꯔꯤꯛ ꯄꯤꯂꯔ ꯍꯥꯏꯇꯥꯔꯦ ꯑꯔꯣꯏꯕ ꯋꯥꯍꯩ 430 ꯁꯨꯕ ꯋꯥꯍꯩ 430 ꯁꯨꯕ ꯋꯥꯍꯩꯗꯨꯅ ꯃꯇ꯭ꯔꯪ ꯍꯥꯏꯕꯅꯤ ꯃꯇ꯭ꯔꯪ ꯍꯥꯏꯕꯁꯤ ꯃꯌꯥꯝ ꯇꯥꯕꯤꯔꯣ ꯃꯇ꯭ꯔꯪ ꯑꯗꯤ ꯌꯦꯡꯕꯒꯤ ꯃꯥꯒꯤ ꯃꯇꯧꯗꯣ ꯃꯤ ꯑꯃꯅ ꯌꯦꯡꯕꯒꯤ ꯃꯇꯧ ꯍꯥꯏꯇꯥꯔꯦ ꯃꯌꯦꯡꯗꯣ ꯌꯦꯡꯕꯒꯤ ꯈꯨꯌꯦꯡꯗꯣ ꯌꯦꯡꯕꯒꯤ ꯃꯇꯧꯗꯣ ꯃꯗꯨꯕꯨꯅꯤ ꯑꯩꯈꯣꯏꯅ ꯃꯇ꯭ꯔꯪ ꯍꯥꯏꯅ ꯈꯪꯅꯩꯁꯦ ꯍꯥꯏꯗꯤ ꯏꯪꯂꯤꯁꯇ ꯃꯣꯗ ꯑꯣꯐ ꯁꯤꯌꯤꯡ ꯍꯥꯏꯇꯥꯔꯦ ꯎꯕ ꯌꯦꯡꯕ ꯃꯤꯉꯣꯟꯗ ꯌꯦꯡꯕꯗꯨꯕꯨꯅꯤ ꯑꯩꯈꯣꯏꯅ ꯃꯇ꯭ꯔꯪ ꯍꯥꯏꯅ ꯈꯪꯅꯔꯤꯁꯦ ꯑꯁꯨꯝꯅ ꯃꯊꯪ ꯑꯩꯍꯥꯛꯀꯤ ꯆꯦꯅꯦꯜ ꯑꯩꯍꯥꯛꯀꯤ ꯁꯤꯔꯤꯁ ꯑꯔꯤꯕ ꯃꯅꯤꯄꯨꯔꯤ ꯃꯩꯇꯩꯂꯣꯟꯒꯤ ꯋꯥꯍꯟꯊꯣꯛ ꯍꯥꯏꯕꯁꯦ ꯃꯁꯤ ꯑꯗꯨꯝ ꯁꯟꯗꯣꯔꯛꯈꯤꯅꯤ ꯑꯗꯨꯅ ꯃꯌꯥꯝ ꯄꯨꯝꯅꯃꯛꯅ ꯁꯞꯄꯣꯔꯠ ꯇꯧꯕꯤꯌꯨ ꯑꯩꯒꯤ ꯆꯦꯅꯦꯜ ꯑꯁꯤꯕꯨ ꯃꯌꯥꯝ ꯐꯣꯂꯣ ꯇꯧꯕꯤꯌꯨ ꯃꯊꯪ ꯃꯅꯥꯎ ꯅꯥꯏꯅ ꯑꯔꯤꯕ ꯋꯥꯍꯩꯁꯤꯡ ꯑꯩꯈꯣꯏꯒꯤ ꯏꯄꯥ ꯏꯄꯨꯁꯤꯡꯅ ꯁꯤꯖꯤꯟꯅꯔꯝꯕ ꯍꯧꯖꯤꯛꯇꯤ ꯀꯌꯥ ꯁꯤꯖꯤꯟꯅꯗ꯭ꯔꯕ ꯋꯥꯍꯩꯁꯤꯡꯁꯦ ꯑꯩ ꯃꯊꯪ ꯍꯥꯏꯖꯔꯛꯈꯤꯅꯤ ꯑꯗꯨꯅ ꯃꯌꯥꯝ ꯄꯨꯝꯅꯃꯛꯅ ꯁꯤꯌꯥꯔ ꯇꯧꯕꯤꯌꯨ ꯑꯩꯒꯤ ꯆꯦꯅꯦꯜ ꯑꯁꯤꯕꯨ ꯁꯞꯄꯣꯔꯠ ꯇꯧꯕꯤꯌꯨ ꯂꯥꯏꯛ ꯇꯧꯕꯤꯌꯨ ꯑꯗꯨꯒ ꯂꯣꯏꯅꯅ ꯃꯌꯥꯝ ꯄꯨꯝꯅꯃꯛ ꯑꯩꯈꯣꯏꯒꯤ ꯏꯔꯩꯆꯥ ꯈꯨꯗꯤꯡꯃꯛ ꯃꯅꯤꯄꯨꯔꯗ ꯂꯩꯔꯤꯕ ꯑꯩꯈꯣꯏꯒꯤ ꯏꯔꯩꯆꯥ ꯈꯨꯗꯤꯡꯃꯛꯅ ꯑꯃꯗꯤ ꯇꯣꯉꯥꯟꯕ ꯀꯟꯇ꯭ꯔꯤꯁꯤꯡꯗ ꯂꯩꯔꯤꯕ ꯆꯥꯏꯊꯣꯛꯂꯒ ꯂꯩꯔꯤꯕ ꯑꯩꯈꯣꯏ ꯃꯅꯤꯄꯨꯔꯤ ꯉꯥꯡꯉꯤꯕ ꯑꯩꯈꯣꯏꯒꯤ ꯏꯔꯩꯆꯥ ꯈꯨꯗꯤꯡꯃꯛꯅ ꯈꯪꯅꯅꯕ ꯑꯔꯤꯕ ꯂꯣꯟꯁꯤꯡꯁꯦ ꯃꯁꯤ ꯈꯪꯅꯅꯕꯒꯤꯗꯃꯛꯇ ꯑꯩꯈꯣꯏ ꯃꯌꯥꯝ ꯄꯨꯝꯅꯃꯛ ꯍꯣꯠꯅꯃꯤꯟꯅꯁꯤ ꯍꯥꯏꯕ ꯋꯥꯍꯩꯁꯤ ꯊꯝꯖꯔꯒ ꯃꯌꯥꯝꯗꯒꯤ ꯕꯤꯗꯥꯏ ꯂꯧꯖꯔꯤ ꯌꯥꯏꯐꯔꯦ ꯏꯃꯥ ꯂꯩꯕꯥꯛ ꯃꯅꯤꯄꯨꯔꯅ ꯌꯥꯏꯐꯔꯦ